ꯃꯌꯥꯝꯕꯨ ꯑꯍꯥꯟꯕꯃꯛꯇꯗ ꯅꯨꯡꯁꯤ ꯃꯄꯥꯎ ꯌꯨꯇꯨꯕ ꯆꯦꯅꯦꯜꯒꯤ ꯃꯥꯏꯀꯩꯗꯒꯤ ꯏꯀꯣꯛ ꯅꯣꯟꯖꯕꯒ ꯂꯣꯏꯅꯅ ꯇꯔꯥꯝ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯃꯨꯛ ꯄꯨꯗꯨꯅ ꯂꯥꯛꯆꯔꯦ ꯃꯃꯥꯡꯗ ꯊꯥꯒꯠꯆꯈꯤꯕ ꯃꯅꯤꯄꯨꯔꯤ ꯍꯣꯔꯣꯔ ꯁ꯭ꯇꯣꯔꯤ ꯑꯍꯤꯡꯁꯤꯅ ꯑꯔꯣꯏꯕꯅꯤ ꯍꯥꯏꯔꯤꯕ ꯋꯥꯔꯤ ꯑꯁꯤꯒꯤ ꯃꯈꯥ ꯇꯥꯔꯛꯄ ꯇꯥꯡꯀꯛꯁꯤꯡ ꯑꯁꯤ ꯑꯃꯨꯛ ꯃꯌꯥꯝ ꯇꯥꯃꯤꯟꯅꯔꯁꯤ꯫ ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯃꯃꯥꯡꯒꯤ ꯇꯥꯡꯀꯛꯇ ꯊꯣꯛꯈꯤꯕ ꯊꯧꯗꯣꯛ ꯈꯔ ꯅꯤꯡꯁꯤꯡꯖꯔꯝꯒꯦ꯫ ꯂꯣꯌꯥ, ꯂꯥꯛꯄ, ꯈꯥꯕ ꯃꯈꯣꯏ ꯑꯍꯨꯝꯅ ꯀꯤꯔꯗꯨꯅ ꯌꯨꯝ ꯑꯗꯨꯗꯒꯤ ꯆꯦꯟꯊꯣꯔꯛꯇꯨꯅ ꯂꯝꯕꯤ ꯑꯗꯨꯗ ꯃꯁꯥ ꯃꯁꯥꯒꯤ ꯊꯋꯥꯏ ꯍꯤꯡꯅꯕꯅꯤ ꯍꯥꯏꯗꯨꯅ ꯆꯦꯟꯅꯔꯛꯄ ꯃꯇꯝ ꯑꯗꯨꯗ ꯂꯝꯕꯤ ꯑꯗꯨꯗ ꯁꯛꯈꯪꯗꯕꯤ ꯐꯤꯉꯧ ꯁꯦꯠꯄꯤ ꯍꯅꯨꯕꯤ ꯑꯃ ꯊꯦꯡꯅꯈꯤꯕꯒꯤ ꯃꯇꯥꯡ ꯑꯗꯨ ꯃꯌꯥꯝ ꯃꯃꯥꯡꯒꯤ ꯇꯥꯡꯀꯛ ꯇꯥꯕꯤꯗ꯭ꯔꯤꯕ ꯑꯣꯏꯔꯒꯗꯤ ꯃꯃꯥꯡꯒꯤ ꯇꯥꯡꯀꯛ ꯑꯗꯨꯗ ꯇꯥꯕꯤꯌꯨ꯫ ꯑꯗꯨꯒ ꯃꯈꯥ ꯇꯥꯔꯛꯄ ꯁꯔꯨꯛ ꯑꯁꯦ ꯑꯃꯨꯛ ꯃꯌꯥꯝꯗ ꯂꯤꯖꯒꯦ꯫ ꯑꯍꯜ ꯑꯣꯏꯔꯕꯤ, ꯐꯤꯉꯧ ꯁꯦꯠꯂꯕꯤ ꯍꯅꯨꯕꯤ ꯑꯗꯨꯅ ꯍꯥꯏꯔꯛꯂꯝꯃꯤ, "ꯃꯐꯝ ꯑꯁꯤꯗ ꯂꯥꯛꯈꯤꯕ ꯀꯅꯥꯁꯨ ꯍꯤꯡꯅ ꯍꯟꯈꯤꯕ ꯑꯃꯠꯇ ꯌꯥꯎꯗ꯭ꯔꯤ꯫ ꯑꯗꯨꯕꯨ ꯉꯁꯤꯗꯤ ꯅꯨꯃꯤꯠ ꯑꯁꯦ ꯆꯞ ꯆꯥꯔꯦ꯫ ꯃꯐꯝ ꯑꯁꯤꯗ ꯑꯍꯤꯡꯕ ꯊꯋꯥꯏ ꯀꯅꯥꯁꯨ ꯂꯩꯇꯕꯅꯤ꯫ ꯃꯐꯝ ꯑꯁꯤꯗ ꯅꯈꯣꯏꯕꯨ ꯃꯄꯨꯅ ꯊꯕꯛ ꯊꯧꯔꯝ ꯀꯌꯥ ꯄꯥꯡꯊꯣꯛꯂꯔꯣ ꯍꯥꯏꯗꯨꯅ ꯊꯥꯔꯛꯄꯅꯤ꯫ ꯃꯐꯝ ꯑꯁꯦ ꯆꯍꯤ 200 ꯍꯦꯟꯅ ꯃꯤ ꯇꯥꯗ꯭ꯔꯕ ꯃꯐꯝꯅꯤ꯫ ꯑꯁꯤꯕ ꯊꯋꯥꯏ ꯀꯌꯥꯒꯤ ꯁꯥꯟꯅꯐꯝꯅꯤ" ꯍꯥꯏꯔꯗꯨꯅ ꯍꯅꯨꯕꯤ ꯑꯗꯨꯅ ꯍꯥꯏꯔꯛꯄ ꯃꯇꯝꯗ ꯂꯥꯛꯄꯅ, "ꯑꯦ, ꯏꯕꯣꯛꯁꯨ ꯑꯁꯤꯕ ꯊꯋꯥꯏꯔꯥ ꯑꯗꯨꯗꯤ?" ꯍꯅꯨꯕꯤ ꯑꯗꯨꯅ ꯍꯥꯏꯔꯛꯂꯝꯃꯤ ꯅꯣꯛꯂꯗꯨꯅ, "ꯏꯕꯣꯛ ꯍꯥꯏꯅꯨ, ꯏꯕꯦꯟ ꯍꯥꯏꯌꯨ꯫ ꯃꯥꯅꯤ, ꯑꯩ ꯑꯍꯤꯡꯕ ꯊꯋꯥꯏꯅꯤ꯫ ꯃꯐꯝ ꯑꯁꯤꯗ ꯑꯩꯅ ꯍꯤꯡꯗꯨꯅ ꯂꯩꯔꯛꯂꯤꯕꯁꯦ ꯆꯍꯤ 250 ꯉꯁꯤ ꯁꯨꯕ ꯅꯨꯃꯤꯠꯅꯤ꯫" ꯋꯥꯐꯝ ꯑꯗꯨ ꯇꯥꯕꯗ ꯊꯣꯏꯕ ꯉꯛꯂꯗꯨꯅ, "ꯀꯩꯅꯣꯅꯦ ꯏꯕꯦꯟ? ꯀꯩꯅꯣ, ꯃꯤꯕꯨ ꯆꯍꯤ 300 ꯍꯤꯡꯕ ꯍꯥꯏꯁꯤꯕꯨ ꯃꯇꯧ ꯀꯔꯝꯅꯅꯣ? ꯃꯇꯧ ꯀꯔꯝꯅ ꯊꯥꯖꯒꯅꯤ?" ꯈꯥꯕ ꯀꯤꯔꯗꯨꯅ ꯊꯛ ꯊꯛ ꯅꯤꯛꯂꯗꯨꯅ ꯍꯥꯏꯔꯛꯂꯝꯃꯤ, "ꯏꯕꯦꯟ, ꯋꯥꯔꯤꯗꯣ ꯅꯁꯨ ꯑꯩꯈꯣꯏꯕꯨꯁꯨ ꯈꯔ ꯂꯤꯕꯤꯌꯣ꯫ ꯅꯁꯨ ꯑꯩꯈꯣꯏꯒꯤ ꯊꯋꯥꯏꯕꯨꯁꯨ ꯀꯟꯕꯤꯌꯨ꯫ ꯅꯁꯨ ꯑꯩꯈꯣꯏꯅ ꯂꯥꯟꯈꯤꯕ ꯌꯥꯎꯔꯒꯁꯨ ꯏꯕꯦꯟꯅ ꯉꯥꯛꯄꯤꯌꯨ꯫" "ꯅꯕꯦꯟ ꯍꯥꯏꯒꯦ, ꯃꯨꯟꯅ ꯇꯥꯎ꯫ ꯃꯇꯝ ꯑꯃꯗ ꯃꯐꯝ ꯑꯁꯦ ꯏꯪꯅ ꯆꯤꯛꯅ ꯄꯥꯜꯂꯝꯕ ꯅꯨꯡꯁꯤ ꯈꯨꯜ ꯍꯥꯏꯕꯗꯨꯅꯤ꯫ ꯃꯐꯝ ꯑꯁꯦ ꯆꯤꯉꯨ ꯊꯥꯡꯖꯤꯡꯅ ꯀꯣꯟꯕ ꯃꯐꯝꯅꯤ꯫ ꯃꯐꯝ ꯑꯁꯤꯗ ꯅꯕꯦꯟꯅ ꯆꯤꯉꯨ ꯊꯥꯡꯖꯤꯡ ꯃꯥꯒꯤ ꯊꯧꯒꯜ ꯇꯧꯖꯗꯨꯅ ꯃꯇꯝ ꯑꯁꯨꯛ ꯁꯥꯡꯕ ꯑꯁꯦ ꯃꯤꯑꯣꯏꯕ ꯃꯄꯣꯛ ꯑꯃꯅ ꯍꯤꯡꯅꯔꯤꯕ ꯑꯁꯤꯗꯒꯤ ꯆꯍꯤ ꯀꯌꯥ ꯍꯦꯜꯂꯗꯨꯅ ꯅꯕꯦꯜꯅ ꯆꯤꯉꯨ ꯊꯥꯡꯖꯤꯡ ꯃꯥꯒꯤ ꯊꯧꯒꯜꯅ ꯆꯤꯉꯨ ꯃꯥꯒꯤ ꯀꯨꯝꯍꯩ ꯂꯣꯏꯗ꯭ꯔꯤ ꯍꯥꯏꯗꯨꯅ ꯅꯕꯦꯟꯕꯨ ꯃꯇꯝ ꯑꯁꯦ ꯉꯥꯏꯗꯨꯅ, ꯃꯇꯝ ꯑꯁꯦ ꯌꯧꯗ꯭ꯔꯤ ꯍꯥꯏꯗꯨꯅ ꯅꯕꯦꯟꯅ ꯉꯁꯤ ꯐꯥꯎꯕ ꯂꯩꯔꯝꯂꯤꯕꯅꯤ꯫ ꯉꯁꯤꯒꯤ ꯅꯨꯃꯤꯠ ꯑꯁꯦ ꯆꯞ ꯆꯥꯔꯕ ꯅꯨꯃꯤꯠꯅꯤ꯫ ꯅꯨꯃꯤꯠ ꯑꯁꯤꯇꯕꯨ ꯅꯕꯦꯟꯅ ꯆꯍꯤ ꯁꯨꯞꯅꯒ 250 ꯍꯦꯟꯅ ꯉꯥꯏꯗꯨꯅ ꯂꯥꯛꯂꯤꯕꯅꯤ꯫ ꯂꯥꯛꯄꯅ ꯍꯥꯏꯔꯛꯂꯝꯃꯤ, "ꯏꯕꯦꯟ, ꯉꯁꯤꯒꯤ ꯅꯨꯃꯤꯠ ꯑꯁꯤꯕꯨ ꯏꯕꯦꯟꯅ ꯉꯥꯏꯔꯤꯕꯒꯤ ꯃꯔꯝꯗꯤ?" "ꯏꯕꯦꯟ ꯍꯥꯏꯒꯦ ꯇꯥꯔꯣ꯫ ꯃꯇꯝ ꯑꯃꯗ ꯍꯧꯈꯤꯕ ꯆꯍꯤ 150ꯒꯤ ꯃꯃꯥꯡꯗ ꯊꯣꯛꯈꯤꯕ ꯊꯧꯗꯣꯛꯅꯤ꯫ ꯃꯐꯝ ꯑꯁꯤꯗ ꯂꯥꯟꯗꯥꯔꯛꯄꯗꯒꯤ ꯊꯋꯥꯏ ꯀꯌꯥ ꯑꯃꯅ ꯁꯤꯉꯝꯗꯅ ꯁꯤꯈꯤ꯫ ꯃꯇꯝ ꯑꯗꯨꯗ ꯁꯤꯉꯝꯗꯅ ꯁꯤꯈꯤꯕ ꯊꯋꯥꯏ ꯀꯌꯥꯒꯤ ꯃꯔꯛ ꯑꯗꯨꯗ ꯑꯊꯧꯕ ꯊꯋꯥꯏ ꯑꯍꯨꯝ ꯌꯥꯎꯈꯤ꯫ ꯊꯋꯥꯏ ꯑꯍꯨꯝ ꯑꯗꯨꯅ ꯑꯃꯨꯛ ꯃꯇꯝ ꯑꯃꯗ ꯂꯥꯛꯇꯨꯅ ꯋꯥꯔꯕ ꯊꯋꯥꯏꯁꯤꯡ ꯑꯁꯤꯕꯨ ꯄꯣꯊꯥꯍꯟꯒꯅꯤ ꯍꯥꯏꯗꯨꯅ ꯆꯤꯉꯨ ꯃꯥꯒꯤ ꯅꯣꯡꯗꯝꯗꯒꯤ ꯅꯕꯦꯟꯅ ꯉꯁꯤ ꯐꯥꯎꯕ ꯉꯥꯏꯗꯨꯅ ꯂꯩꯔꯤꯕꯅꯤ꯫ ꯑꯗꯨꯒꯨꯝꯂꯕ ꯊꯋꯥꯏ ꯑꯍꯨꯝ ꯑꯗꯣ ꯅꯈꯣꯏ ꯑꯍꯨꯝꯅꯤ꯫ ꯅꯈꯣꯏ ꯑꯍꯨꯝꯒꯤ ꯃꯇꯤꯛ ꯃꯒꯨꯜꯇꯅ ꯃꯐꯝ ꯑꯁꯤꯕꯨ ꯂꯩꯇꯥꯍꯟꯗꯨꯅ ꯍꯧꯈ꯭ꯔꯕ ꯏꯪꯅ ꯆꯤꯛꯅ ꯄꯥꯜꯂꯝꯕ ꯅꯨꯡꯁꯤ ꯈꯨꯜ ꯍꯥꯏꯕꯗꯣ ꯑꯃꯨꯛ ꯍꯟꯅ ꯑꯣꯏꯔꯛꯀꯗꯧꯔꯤꯕꯅꯤ꯫ ꯀꯔꯤꯒꯨꯝꯕ ꯃꯥꯏꯊꯤꯔꯕ ꯍꯟꯗꯛꯀꯤ ꯃꯄꯣꯛ ꯑꯁꯤꯗꯁꯨ ꯃꯃꯥꯡ ꯃꯄꯣꯛꯇ ꯅꯠꯇꯅ ꯅꯈꯣꯏ ꯑꯍꯨꯝꯒꯤ ꯃꯄꯣꯛ ꯑꯃ ꯑꯃꯨꯛ ꯂꯩꯔꯔꯣꯏ꯫" ꯑꯍꯨꯝ ꯑꯗꯣ ꯍꯅꯨꯕꯤ ꯑꯗꯨꯒꯤ ꯋꯥꯔꯤ ꯑꯗꯨ ꯇꯥꯕꯗ ꯊꯧꯅꯥ ꯑꯃ ꯂꯥꯛꯄꯒꯨꯝ ꯇꯧꯏ꯫ "ꯏꯕꯦꯟ, ꯅꯁꯨ ꯑꯍꯨꯝꯅ ꯄꯥꯡꯊꯣꯛꯀꯗꯕ ꯊꯧꯗꯥꯡꯁꯤꯡ ꯑꯗꯣ ꯇꯥꯛꯄꯤꯔꯣ" ꯍꯥꯏꯗꯨꯅ ꯍꯥꯏꯔꯛꯂꯝꯃꯤ꯫ ꯋꯥꯍꯩ ꯑꯗꯣ ꯇꯥꯕꯗ ꯏꯕꯦꯟ ꯑꯗꯨꯅ ꯄꯦꯟꯕꯤꯔꯗꯨꯅ ꯑꯍꯜꯒꯤ ꯃꯇꯝ ꯑꯣꯏꯔꯕꯤ ꯍꯅꯨꯕꯤ ꯑꯗꯨꯅ ꯂꯝꯖꯤꯡꯂꯗꯨꯅ ꯊꯥꯏꯅꯒꯤ ꯌꯨꯝꯖꯥꯎ ꯑꯃꯗ ꯄꯨꯁꯤꯜꯂꯛꯇꯨꯅ ꯃꯈꯣꯏꯗ ꯍꯥꯏꯔꯝꯃꯤ, "ꯂꯥꯛꯄꯕꯨꯅ ꯄꯥꯊꯧ ꯍꯥꯏꯗꯨꯅ ꯃꯤꯡꯒꯧꯅꯩ꯫" ꯍꯅꯨꯕꯤ ꯑꯗꯨꯅ ꯍꯥꯏꯔꯛꯂꯝꯃꯤ, "ꯄꯥꯊꯧ, ꯑꯁꯤꯗ ꯎꯔꯤꯕ ꯌꯣꯠꯀꯤ ꯎꯄꯨ ꯑꯁꯦ ꯍꯥꯡꯗꯣꯛꯎ꯫" ꯂꯥꯛꯄ ꯆꯤꯡꯁꯤꯟꯗꯨꯅ ꯍꯥꯡꯗꯣꯛꯇꯨꯅ ꯌꯦꯡꯉꯤ꯫ ꯃꯗꯨꯗ ꯊꯥꯡꯁꯥꯡ ꯑꯃ ꯊꯦꯠꯇꯨꯅ ꯂꯩꯔꯝꯃꯤ꯫ ꯊꯥꯡꯁꯥꯡ ꯑꯗꯨ ꯎꯕꯗ ꯂꯥꯛꯄ ꯍꯥꯏꯐꯝ ꯇꯧꯐꯝ ꯈꯪꯗꯕ ꯃꯁꯥꯗ ꯀꯔꯤꯒꯨꯝꯕ ꯂꯥꯡꯇꯛꯅꯕ ꯈꯔ ꯐꯥꯎꯔꯛꯈꯤ꯫ ꯊꯥꯡꯁꯥꯡ ꯑꯗꯣ ꯄꯥꯏꯔꯗꯨꯅ ꯌꯦꯡꯖꯩ꯫ ꯏꯕꯦꯟ, ꯁꯤꯗꯤ ꯃꯇꯤꯛ ꯃꯒꯨꯜ ꯌꯥꯝꯅ ꯂꯩꯔꯕ ꯑꯔꯤꯕ ꯈꯨꯠꯂꯥꯏ ꯃꯥꯜꯂꯦ꯫" ꯏꯕꯦꯟꯅ ꯍꯥꯏꯔꯛꯂꯝꯃꯤ, "ꯃꯥꯅꯤ, ꯃꯇꯝ ꯑꯃꯗ ꯅꯍꯥꯛꯅ ꯄꯥꯏꯈꯤꯕ ꯊꯥꯡꯅꯤ꯫ ꯍꯟꯗꯛꯀꯤ ꯃꯄꯣꯛ ꯑꯁꯤꯗꯁꯨ ꯅꯍꯥꯛꯅ ꯄꯥꯏꯔꯗꯨꯅ ꯊꯥꯡ ꯑꯁꯤꯒꯤ ꯁꯤꯖꯤꯟꯅꯐꯝ ꯃꯐꯝ ꯆꯥꯅ ꯁꯤꯖꯤꯟꯅꯧ꯫" ꯎꯄꯨ ꯑꯗꯨꯗ ꯌꯥꯎꯔꯤꯕ ꯑꯃꯨꯕ ꯃꯆꯨꯒꯤ ꯐꯨꯔꯤꯠ ꯐꯩꯖꯣꯝꯁꯤꯡ ꯑꯗꯣ ꯁꯦꯠꯆꯤꯜꯍꯜꯂꯝꯃꯤ꯫ ꯃꯇꯝ ꯑꯗꯨꯗ ꯂꯥꯛꯄ ꯍꯧꯈꯤꯕ ꯊꯧꯗꯣꯛ ꯀꯌꯥꯕꯨ ꯃꯤꯠꯇ ꯁꯪꯁꯪ ꯎꯔꯛꯄꯗꯧꯅ ꯊꯧꯅꯥ ꯑꯃ ꯂꯥꯛꯂꯝꯃꯤ꯫ ꯈꯥꯕ ꯊꯣꯏꯕ ꯑꯅꯤꯗꯨꯁꯨ ꯃꯥꯒꯤ ꯃꯥꯒꯤ ꯎꯄꯨ ꯍꯥꯡꯗꯣꯛꯇꯨꯅ ꯃꯁꯥ ꯃꯁꯥꯒꯤ ꯈꯨꯠꯂꯥꯏ ꯄꯥꯏꯅꯔꯤ꯫ ꯈꯥꯕꯅ ꯂꯤꯔꯨꯡ ꯇꯦꯟꯗꯣꯡ ꯄꯥꯏꯗꯨꯅ, ꯊꯣꯏꯕꯅ ꯇꯥ ꯑꯃ ꯄꯥꯏꯗꯨꯅ ꯃꯈꯣꯏ ꯃꯈꯣꯏꯒꯤ ꯃꯐꯤ ꯑꯗꯨ ꯍꯣꯡꯂꯗꯨꯅ ꯀꯔꯤꯒꯨꯝꯕ ꯁꯤꯟꯊꯥ ꯈꯔ ꯄꯥꯡꯂꯒꯦ ꯃꯇꯥꯒꯨꯝ ꯅꯣꯡꯁꯥ ꯑꯍꯨꯝꯅ ꯂꯦꯞꯄꯒꯨꯝ ꯂꯦꯞꯂꯝꯃꯤ꯫ ꯃꯗꯨ ꯎꯕꯗ ꯏꯕꯦꯟ ꯑꯗꯣ ꯃꯊꯃꯣꯏ ꯑꯗꯣ ꯄꯦꯟꯖꯔꯝꯃꯤ꯫ ꯃꯇꯧ ꯑꯗꯨ ꯎꯕꯗ ꯏꯕꯦꯟꯅ ꯍꯥꯏꯔꯛꯂꯝꯃꯤ, "ꯄꯥꯊꯧ, ꯊꯧꯕ, ꯉꯝꯕ, ꯅꯈꯣꯏ ꯑꯍꯨꯝꯒꯤ ꯄꯥꯡꯒꯗꯕ ꯁꯤꯟꯊꯥ ꯍꯥꯏꯔꯒꯦ ꯇꯥꯔꯣ꯫" ꯄꯥꯊꯧ, ꯊꯧꯕ, ꯉꯝꯕ ꯍꯥꯏꯔꯛꯂꯝꯃꯤ, "ꯍꯥꯏꯕꯤꯔꯣ ꯏꯕꯦꯟ, ꯅꯁꯨꯁꯤꯡ ꯏꯕꯦꯟꯒꯤ ꯌꯥꯊꯪ ꯄꯥꯡꯂꯒꯦ꯫" ꯃꯇꯝ ꯑꯗꯨꯗ ꯏꯕꯦꯟꯅ ꯍꯥꯏꯔꯛꯂꯝꯃꯤ, "ꯅꯈꯣꯏꯅ ꯆꯪꯒꯗꯧꯔꯤꯕ ꯃꯐꯝ ꯑꯁꯦ ꯌꯥꯝꯅ ꯈꯨꯗꯣꯡ ꯊꯤꯅꯤꯡꯉꯥꯏ ꯑꯣꯏ꯫ ꯑꯗꯨꯕꯨ ꯅꯣꯡ ꯉꯥꯟꯗ꯭ꯔꯤꯉꯩ ꯁꯤꯟꯊꯥ ꯑꯁꯦ ꯄꯥꯡꯒꯗꯕꯅꯤ꯫ ꯀꯔꯤꯒꯨꯝꯕ ꯅꯣꯡ ꯉꯥꯟꯈꯤꯕ ꯇꯥꯔꯕ ꯅꯈꯣꯏ ꯑꯍꯨꯝꯒꯤ ꯄꯨꯟꯁꯤꯗꯤ ꯃꯥꯡꯈꯤꯅꯤ꯫ ꯃꯔꯝ ꯑꯁꯤꯅ ꯅꯣꯡ ꯉꯥꯜꯍꯟꯕ ꯌꯥꯗꯦꯀꯣ꯫ ꯅꯕꯦꯟꯅ ꯃꯐꯝ ꯑꯃ ꯇꯥꯛꯀꯦ꯫ ꯃꯐꯝ ꯑꯁꯤꯗ ꯆꯐꯨ ꯑꯍꯨꯝ ꯂꯩꯔꯝꯒꯅꯤ꯫ ꯁꯨꯔꯨꯡ ꯑꯗꯨꯒꯤ ꯃꯅꯨꯡ ꯑꯗꯣ ꯌꯧꯅꯕ ꯍꯣꯠꯅꯕꯗ ꯈꯨꯗꯣꯡꯊꯤꯕ ꯀꯌꯥꯗꯤ ꯅꯪꯂꯒꯅꯤ꯫ ꯍꯥꯏꯔꯤꯕ ꯃꯐꯝ ꯑꯗꯣ, ꯑꯗꯨꯗ ꯂꯩꯔꯤꯕ ꯆꯐꯨ ꯑꯍꯨꯝ ꯑꯗꯣ ꯇꯤꯟꯃꯨ ꯂꯥꯏꯃꯨ, ꯁꯥꯔꯣꯏ ꯉꯥꯔꯣꯏ ꯀꯌꯥꯅ ꯉꯥꯛꯇꯨꯅ ꯂꯩꯒꯅꯤ꯫ ꯃꯈꯣꯏꯕꯨ ꯃꯥꯏꯊꯤꯕ ꯄꯤꯔꯕ ꯃꯇꯨꯡꯗ ꯆꯐꯨ ꯑꯍꯨꯝ ꯑꯗꯨꯕꯨ ꯄꯨꯔꯛꯇꯨꯅ ꯆꯤꯉꯨ ꯊꯥꯡꯖꯤꯡ ꯃꯥꯒꯤ ꯃꯁꯥꯏꯒꯣꯜꯗ ꯀꯠꯆꯒꯗꯕꯅꯤ꯫ ꯆꯐꯨ ꯑꯍꯨꯝ ꯑꯗꯣ ꯀꯥꯏꯍꯟꯕ ꯌꯥꯗꯦꯀꯣ" ꯍꯥꯏꯔꯗꯨꯅ ꯍꯅꯨꯕꯤ ꯑꯗꯨꯅ ꯃꯁꯨꯁꯤꯡ ꯑꯗꯨꯗ ꯇꯥꯛꯄꯤꯔꯝꯃꯤ꯫ "ꯐꯒꯅꯤ ꯏꯕꯦꯟ, ꯃꯐꯝ ꯑꯗꯣ ꯇꯥꯛꯄꯤꯔꯣ꯫ ꯅꯁꯨ ꯑꯩꯈꯣꯏꯗ ꯊꯋꯥꯏ ꯊꯥꯈ꯭ꯔꯕꯁꯨ ꯆꯤꯉꯨ ꯃꯥꯒꯤ ꯊꯧꯗꯥꯡ ꯄꯥꯡꯕ ꯉꯝꯕ ꯑꯣꯏꯖꯒꯦ, ꯃꯄꯨ ꯃꯥꯅ ꯆꯥꯟꯕꯤꯕ ꯑꯣꯏꯔꯁꯅꯨ" ꯍꯥꯏꯔꯗꯨꯅ ꯃꯈꯣꯏ ꯑꯍꯨꯝ ꯑꯗꯣ ꯊꯕꯛ ꯊꯧꯔꯝꯁꯤꯡ ꯑꯗꯣ ꯄꯥꯡꯅꯕ ꯃꯐꯝ ꯑꯗꯨ ꯇꯝꯅ ꯂꯥꯛꯂꯝꯃꯤ꯫ ꯃꯈꯣꯏ ꯑꯍꯨꯝ ꯑꯗꯣ ꯏꯕꯦꯟ ꯑꯗꯨꯅ ꯇꯥꯛꯂꯛꯂꯤꯕ ꯂꯝꯕꯤ ꯑꯗꯨꯗ ꯂꯥꯛꯂꯝꯃꯤ꯫ ꯑꯁꯨꯝ ꯑꯁꯨꯝ ꯂꯥꯛꯄꯅ ꯁꯨꯛꯂꯕ ꯎꯃꯪ ꯑꯃ ꯌꯧꯔꯛꯂꯝꯃꯤ꯫ ꯎꯃꯪ ꯑꯗꯨꯗ ꯂꯩꯔꯝꯂꯤꯕ ꯃꯐꯝ ꯑꯗꯣ ꯆꯦꯛꯄꯜꯇꯅ ꯀꯣꯏꯁꯤꯜꯂꯝꯃꯤ꯫ ꯆꯦꯛꯄꯜ ꯑꯗꯣ ꯍꯦꯛ ꯂꯥꯟꯁꯤꯟꯕꯒ ꯑꯀꯤꯕ ꯃꯈꯣꯜ ꯀꯌꯥꯅ ꯅꯤꯜꯂꯔꯦ꯫ ꯁꯦꯛꯄꯤ ꯀꯌꯥ ꯑꯃꯁꯨ ꯄꯥꯏꯊꯣꯛꯂꯔꯝꯃꯤ꯫ ꯃꯈꯣꯏ ꯑꯍꯨꯝꯅ ꯅꯥꯀꯟ ꯌꯦꯠꯂꯣꯝ ꯃꯥꯔꯣꯝ ꯀꯣꯏꯌꯦꯡ ꯌꯦꯡꯂꯗꯨꯅ ꯂꯥꯛꯄ ꯃꯇꯝ ꯑꯗꯨꯗ ꯃꯈꯣꯏ ꯑꯍꯨꯝ ꯇꯝꯅ ꯁꯦꯛꯄꯤ ꯀꯌꯥ ꯑꯃꯁꯨ ꯄꯥꯏꯁꯤꯜꯂꯛꯂꯝꯃꯤ꯫ ꯃꯇꯝ ꯑꯗꯨꯗ ꯑꯀꯣꯏꯕ ꯑꯗꯨꯗ ꯁꯥꯔꯣꯏ ꯉꯥꯔꯣꯏ ꯀꯌꯥ ꯑꯃ ꯀꯣꯏꯄꯥꯏ ꯄꯥꯏꯗꯨꯅ ꯀꯣꯏꯆꯦꯟ ꯆꯦꯟꯗꯨꯅ ꯁꯥꯟꯅꯕ ꯍꯧꯔꯛꯂꯝꯃꯤ꯫ ꯃꯁꯝ ꯁꯥꯡꯂꯕ ꯊꯋꯥꯏ ꯀꯌꯥ ꯑꯃꯁꯨ ꯃꯤꯠꯃꯥꯡꯗ ꯐꯨꯠ ꯐꯨꯠ ꯉꯥꯜꯂꯗꯨꯅ ꯁꯠ ꯁꯠ ꯐꯥꯎꯗꯣꯛ ꯐꯥꯎꯖꯤꯟ ꯇꯧꯗꯨꯅ ꯆꯦꯟꯕ ꯎꯔꯝꯃꯤ꯫ ꯑꯀꯤ ꯑꯀꯤꯕ ꯃꯇꯧ ꯀꯌꯥ ꯑꯃ ꯎꯕꯗ ꯃꯈꯣꯏ ꯑꯍꯨꯝ ꯑꯗꯣ ꯄꯥꯈꯠꯂꯗꯨꯅ ꯊꯧꯅꯥ ꯍꯟꯈꯤꯕꯒꯨꯝ, ꯃꯄꯥꯡꯒꯜꯁꯤꯡ ꯑꯗꯣ ꯌꯥꯝꯅ ꯁꯣꯟꯊꯕꯒꯨꯝ, ꯃꯁꯥ ꯑꯗꯣ ꯇꯧꯐꯝ ꯈꯪꯗꯕ ꯑꯀꯤꯕꯅ ꯊꯕꯛ ꯑꯃꯠꯇ ꯄꯥꯡꯕ ꯉꯝꯂꯝꯗꯦ꯫ ꯑꯗꯨꯕꯨ ꯍꯥꯏꯈꯤꯕ ꯋꯥꯍꯩꯁꯤꯡ ꯑꯗꯣ ꯅꯤꯡꯁꯤꯡꯂꯨꯔꯕ ꯃꯇꯝꯗꯗꯤ, "ꯑꯦ, ꯑꯩꯈꯣꯏꯅ ꯂꯥꯛꯂꯤꯕ ꯊꯕꯛꯁꯦ ꯅꯣꯡ ꯉꯥꯟꯕ ꯌꯥꯗꯦꯅ" ꯍꯥꯏꯕ ꯑꯗꯣ ꯅꯤꯡꯁꯤꯡꯂꯛꯇꯨꯅ ꯃꯈꯣꯏ ꯃꯈꯣꯏ ꯃꯈꯣꯏꯒꯤ ꯊꯕꯛ ꯑꯗꯣ ꯄꯥꯡꯊꯣꯛꯅꯕ ꯂꯥꯟꯊꯦꯡꯅꯅꯕꯒꯤꯗꯃꯛꯇ ꯁꯦꯝ ꯁꯥꯔꯝꯃꯤ꯫ ꯑꯃꯝꯕ ꯑꯗꯨꯗ ꯑꯁꯨꯝ ꯆꯪꯂꯛꯄꯅ ꯊꯣꯏꯕꯒꯤ ꯃꯈꯣꯡꯗ ꯇꯥꯞ ꯄꯥꯏꯔꯛꯏ꯫ ꯊꯣꯏꯕꯅ ꯈꯪꯍꯧꯗꯅ ꯃꯈꯨꯠꯇ ꯄꯥꯏꯔꯤꯕ ꯇꯥ ꯑꯗꯨꯅ ꯖꯛ ꯊꯤꯟꯖꯤꯜꯂꯤ꯫ ꯃꯇꯧ ꯑꯗꯨꯗ ꯊꯋꯥꯏ ꯐꯠꯇ꯭ꯔꯕ ꯑꯗꯣ ꯂꯥꯎ ꯈꯣꯡꯗꯨꯅ ꯆꯦꯟꯈꯤ꯫ ꯆꯦꯛꯄꯜ ꯑꯗꯨꯗ ꯂꯨꯝꯂꯗꯨꯅ ꯍꯤꯛ ꯍꯤꯛ ꯀꯞꯂꯗꯨꯅ, "ꯑꯩꯕꯨ ꯀꯟꯕꯤꯌꯣ, ꯑꯩꯕꯨ ꯀꯟꯕꯤꯌꯣ" ꯍꯥꯏꯔꯗꯨꯅ ꯇꯧꯁꯤꯟꯅꯔꯗꯨꯅ ꯂꯩꯕꯗꯣ ꯎꯔꯝꯃꯤ꯫ ꯈꯥꯕ, "ꯍꯦꯔꯥ, ꯈꯗ꯭ꯔꯛ ꯇꯧꯕ ꯌꯥꯕ꯭ꯔꯥ?" ꯍꯥꯏꯔꯗꯨꯅ, "ꯈꯪꯒꯅꯤ" ꯍꯥꯏꯔꯗꯨꯅ ꯇꯦꯟ ꯑꯗꯨ ꯄꯨꯊꯣꯛꯇꯨꯅ ꯃꯀꯣꯛ ꯇꯝꯅ ꯊꯋꯥꯏ ꯑꯗꯣ ꯇꯝꯅ ꯀꯥꯞꯁꯤꯜꯂꯛꯂꯝꯃꯤ꯫ ꯊꯋꯥꯏ ꯑꯗꯣ ꯇꯦꯟ ꯑꯗꯨꯅ ꯄꯥꯜꯂꯗꯨꯅ ꯃꯥꯡꯈꯤꯔꯝꯃꯤ꯫ ꯑꯁꯣꯝꯗꯁꯨ ꯂꯥꯛꯄ ꯃꯁꯛ ꯎꯗꯕ ꯊꯋꯥꯏ ꯀꯌꯥ ꯑꯃꯅ ꯅꯝꯂꯗꯨꯅ ꯂꯩꯕꯥꯛꯇ ꯊꯔꯣ ꯃꯔꯣ ꯑꯣꯜꯂꯗꯨꯅ ꯂꯩꯔꯝꯃꯤ꯫ ꯃꯇꯧ ꯑꯗꯨ ꯎꯕꯗ ꯊꯣꯏꯕ ꯑꯃꯗꯤ ꯈꯥꯕ ꯆꯦꯟꯁꯤꯜꯂꯛꯂꯗꯨꯅ ꯃꯇꯦꯡ ꯄꯥꯡꯁꯤꯜꯂꯛꯂꯝꯃꯤ꯫ ꯃꯈꯨꯠꯇ ꯄꯥꯏꯔꯤꯕ ꯈꯨꯠꯂꯥꯏꯁꯤꯡ ꯑꯗꯣ ꯃꯐꯝ ꯃꯔꯥꯡ ꯈꯪꯗꯅ ꯍꯥꯏꯔꯝꯃꯤ꯫ ꯃꯇꯝ ꯑꯗꯨꯗ ꯃꯈꯣꯏꯅ ꯄꯥꯏꯔꯤꯕ ꯈꯨꯠꯂꯥꯏꯁꯤꯡ ꯑꯗꯨꯗꯤ ꯃꯇꯤꯛ ꯃꯉꯥꯜ ꯂꯩꯕ ꯈꯨꯠꯂꯥꯏ ꯑꯣꯏꯕꯅ ꯃꯈꯣꯏꯅ ꯍꯥꯏꯔꯤꯕ ꯑꯗꯣ ꯊꯋꯥꯏꯁꯤꯡ ꯑꯗꯨꯗ ꯄꯥꯜꯂꯝꯃꯤ꯫ ꯃꯁꯨꯝ ꯍꯧꯈꯤꯕꯅ ꯅꯣꯡ ꯉꯥꯜꯂꯛꯀꯗꯧꯔꯦ꯫ ꯃꯈꯣꯏ ꯑꯍꯨꯝ ꯑꯗꯣ ꯃꯐꯝ ꯏꯈꯪ ꯈꯪꯅꯈꯤꯗ꯭ꯔꯦ꯫ ꯇꯣꯉꯥꯟ ꯇꯣꯉꯥꯟꯅ ꯁꯨꯔꯨꯡ ꯑꯗꯨꯒꯤ ꯃꯅꯨꯡ ꯑꯗꯨꯗ ꯆꯪꯅꯈꯤꯔꯝꯃꯤ꯫ ꯃꯇꯝ ꯑꯗꯨꯗ ꯂꯥꯛꯄꯅ ꯏꯍꯥꯟ ꯍꯥꯟꯅ ꯎꯔꯔꯦ ꯆꯐꯨ ꯑꯗꯣ꯫ ꯆꯥꯎꯔꯕ ꯆꯐꯨ ꯑꯃ ꯂꯤꯟ ꯑꯃꯅ ꯀꯣꯏꯁꯤꯟꯗꯨꯅ ꯂꯩꯕꯗꯣ ꯎꯕꯗ ꯆꯐꯨ ꯑꯗꯣ ꯂꯧꯔꯒꯦ ꯇꯧꯕꯗ ꯂꯤꯟ ꯑꯗꯨꯅ ꯆꯤꯛꯂꯒꯦ ꯃꯇꯥꯒꯨꯝ ꯂꯥꯛꯄ ꯇꯝꯅ ꯇꯝꯅ ꯄꯥꯏꯁꯤꯜꯂꯛꯂꯝꯃꯤ꯫ ꯂꯥꯛꯄꯁꯨ ꯂꯤꯟ ꯑꯗꯨꯕꯨ ꯍꯥꯠꯅꯕ ꯍꯣꯠꯅꯩ꯫ ꯊꯥꯡ ꯑꯗꯨꯅ ꯍꯥꯏꯔꯝꯃꯤ꯫ ꯃꯇꯝ ꯑꯗꯨꯗ ꯈꯪꯍꯧꯗꯅ ꯂꯤꯟ ꯑꯗꯨꯅ ꯂꯥꯛꯄꯕꯨ ꯏꯟꯊꯨꯔꯝꯃꯤ꯫ ꯂꯤꯟ ꯑꯗꯨꯅ ꯂꯥꯛꯄꯕꯨ ꯆꯤꯛꯂꯒꯦ ꯍꯣꯠꯅꯕꯗ ꯂꯥꯛꯄꯅ ꯈꯪꯍꯧꯗꯅ ꯂꯤꯟ ꯑꯗꯨꯕꯨ ꯊꯥꯡ ꯑꯗꯨꯅ ꯊꯤꯟꯖꯤꯟꯗꯨꯅ ꯍꯥꯠꯇꯣꯛꯂꯝꯃꯤ꯫ ꯆꯐꯨ ꯑꯗꯣ ꯄꯨꯗꯨꯅ ꯌꯥꯝꯅ ꯌꯥꯡꯅ ꯊꯣꯛꯂꯛꯂꯝꯃꯤ꯫ ꯑꯁꯣꯝꯗꯁꯨ ꯈꯥꯕ ꯊꯣꯏꯕ ꯑꯅꯤꯗꯣ ꯆꯐꯨ ꯑꯗꯨꯕꯨ ꯂꯧꯊꯣꯛꯅꯕ ꯍꯣꯠꯅꯕꯗ ꯑꯗꯨꯛꯀꯤ ꯃꯇꯤꯛ ꯋꯥꯔꯝꯃꯤ꯫ ꯂꯥꯟꯊꯦꯡꯅꯗꯨꯅ ꯃꯈꯣꯏ ꯑꯍꯨꯝ ꯉꯝꯅ ꯉꯝꯅꯕ ꯎꯄꯥꯏ ꯇꯧꯗꯨꯅ ꯃꯁꯥ ꯃꯁꯥꯒꯤ ꯈꯨꯠꯂꯥꯏꯁꯤꯡ ꯑꯗꯣ ꯁꯤꯖꯤꯟꯅꯔꯗꯨꯅ ꯆꯐꯨꯁꯤꯡ ꯑꯗꯣ ꯄꯨꯔꯗꯨꯅ ꯂꯝꯕꯤ ꯑꯗꯨꯗ ꯊꯣꯛꯂꯛꯄ ꯃꯇꯝꯗ ꯃꯈꯣꯏ ꯑꯍꯨꯝ ꯑꯗꯣ ꯑꯃꯨꯛ ꯊꯦꯡꯅꯔꯝꯃꯤ꯫ ꯂꯥꯛꯄ, ꯊꯣꯏꯕ, ꯈꯥꯕ ꯃꯈꯣꯏ ꯑꯍꯨꯝ ꯅꯣꯡꯉꯥꯟꯈꯤꯕꯅ ꯍꯥꯟꯈꯤꯕ ꯇꯥꯔꯦ ꯍꯥꯏꯔꯗꯨꯅ ꯆꯦꯟ ꯆꯦꯟꯗꯨꯅ ꯂꯥꯛꯅꯔꯝꯃꯤ꯫ ꯑꯁꯣꯝꯗꯅ ꯆꯤꯉꯨ ꯊꯥꯡꯖꯤꯡ ꯃꯥꯒꯤ ꯃꯁꯥꯏꯒꯣꯜ ꯑꯗꯨꯗ ꯏꯕꯦꯟ ꯑꯗꯣ ꯃꯈꯣꯏ ꯑꯍꯨꯝꯕꯨ ꯂꯥꯛꯄ ꯉꯥꯏꯔꯗꯨꯅ ꯋꯥꯅ ꯅꯣꯡꯉꯥꯟꯈꯤꯕꯅ ꯍꯥꯟꯕ ꯇꯥꯔꯦ ꯍꯥꯏꯔꯗꯨꯅ ꯃꯈꯣꯏꯕꯨ ꯋꯥꯅ ꯉꯥꯏꯔꯝꯃꯤ꯫ ꯂꯥꯞꯅ ꯇꯥꯝꯅ ꯃꯁꯨ ꯑꯍꯨꯝ ꯑꯗꯨꯅ ꯆꯐꯨ ꯑꯗꯣ ꯄꯥꯏꯔꯗꯨꯅ ꯂꯥꯛꯄ ꯑꯗꯣ ꯏꯕꯦꯟ ꯑꯗꯨꯅ ꯎꯔꯔꯦ꯫ ꯃꯗꯨꯗꯒꯤ ꯃꯥꯏꯊꯣꯡ ꯑꯗꯨꯗ ꯃꯣꯃꯣꯟ ꯃꯤꯅꯣꯛ ꯑꯃ ꯇꯝꯂꯛꯂꯝꯃꯤ꯫ ꯃꯁꯨ ꯑꯍꯨꯝ ꯑꯗꯨꯅ ꯆꯤꯉꯨ ꯊꯥꯡꯖꯤꯡ ꯃꯥꯒꯤ ꯃꯁꯥꯏꯒꯣꯜ ꯑꯗꯣ ꯌꯧꯁꯤꯜꯂꯛꯂꯝꯃꯤ꯫ ꯂꯥꯛꯄꯅ ꯍꯥꯏꯔꯛꯂꯝꯃꯤ, "ꯏꯕꯦꯟ, ꯁꯤꯗ ꯂꯩꯖꯔꯦ ꯆꯐꯨ" ꯍꯥꯏꯗꯨꯅ ꯁꯤꯟꯅꯔꯝꯃꯤ꯫ ꯃꯈꯣꯏ ꯑꯍꯨꯝ ꯃꯇꯝ ꯑꯗꯨꯗ ꯃꯈꯣꯏ ꯑꯍꯨꯝ ꯑꯗꯨꯁꯨ ꯆꯤꯉꯨ ꯊꯥꯡꯖꯤꯡ ꯃꯥꯒꯤ ꯃꯁꯥꯏꯒꯣꯜ ꯑꯗꯣ ꯇꯝꯅ ꯆꯤꯡꯁꯤꯜꯂꯛꯂꯝꯃꯤ꯫ ꯍꯅꯨꯕꯤ ꯑꯗꯨꯅ, ꯏꯕꯦꯟ ꯑꯗꯨꯅ ꯍꯥꯏꯔꯛꯂꯝꯃꯤ, "ꯂꯥꯛꯑꯣ, ꯆꯤꯉꯨ ꯃꯥꯒꯤ ꯃꯁꯥꯏꯒꯣꯜꯗ ꯊꯧꯅꯤꯖꯔꯁꯤ" ꯍꯥꯏꯔꯗꯨꯅ ꯃꯈꯣꯏ ꯑꯍꯨꯝ ꯄꯔꯦꯡ ꯐꯝꯂꯗꯨꯅ ꯏꯕꯦꯟꯅ ꯂꯥꯏꯁꯣꯟ ꯇꯤꯁꯣꯟ ꯀꯌꯥ ꯁꯣꯟꯗꯨꯅ ꯆꯤꯉꯨ ꯊꯥꯡꯖꯤꯡ ꯃꯥꯕꯨ ꯊꯧꯅꯤꯖꯕ ꯍꯧꯔꯛꯂꯝꯃꯤ꯫ ꯃꯇꯝ ꯈꯔ ꯑꯁꯨꯝ ꯑꯁꯨꯝ ꯂꯥꯏꯁꯣꯟ ꯇꯤꯁꯣꯟ ꯀꯌꯥ ꯁꯣꯟꯗꯨꯅ ꯃꯈꯣꯏꯅ ꯊꯧꯅꯤꯖꯗꯨꯅ ꯂꯩꯔꯤꯉꯩ ꯃꯇꯝ ꯑꯗꯨꯗ, ꯇꯥꯟꯖꯥ ꯑꯗꯨꯗ ꯁꯤꯉꯝꯗꯅ ꯁꯤꯈ꯭ꯔꯕ ꯊꯋꯥꯏ ꯀꯌꯥ ꯑꯗꯣ ꯇꯞꯅ ꯇꯞꯅ ꯆꯤꯉꯨ ꯃꯥꯒꯤ ꯃꯁꯥꯏꯒꯣꯜ ꯑꯗꯨꯗ ꯆꯤꯡꯁꯤꯜꯂꯛꯇꯨꯅ ꯈꯨꯔꯨ ꯈꯨꯗꯛ ꯀꯨꯟꯗꯨꯅ ꯃꯀꯣꯛ ꯂꯩꯇꯥꯅ ꯈꯣꯏꯔꯝꯂꯗꯨꯅ ꯂꯩꯅꯔꯤ꯫ ꯃꯇꯧ ꯑꯗꯨ ꯎꯕꯗ ꯈꯥꯕ, ꯊꯣꯏꯕ, ꯂꯥꯛꯄ ꯃꯈꯣꯏ ꯑꯍꯨꯝꯗꯤ ꯄꯥꯈꯠꯄꯅ ꯃꯁꯥ ꯑꯗꯣ ꯂꯩꯐꯝ ꯈꯪꯂꯝꯗꯦ꯫ ꯈꯥꯕ, ꯊꯣꯏꯕ, ꯂꯥꯛꯄ ꯃꯈꯣꯏ ꯑꯍꯨꯝꯗꯤ ꯈꯪꯗꯕꯅꯤꯅ ꯊꯋꯥꯏꯁꯤꯡ ꯑꯗꯣ ꯑꯗꯨꯅ ꯂꯥꯛꯇꯨꯅ ꯃꯐꯝ ꯑꯗꯨꯗ ꯂꯩꯔꯕꯗ ꯀꯤꯕꯅꯁꯨ ꯂꯣꯏꯔꯝꯃꯤ꯫ ꯂꯥꯏꯁꯣꯟ ꯁꯣꯟꯗꯨꯅ ꯂꯩꯔꯤꯕ ꯏꯕꯦꯟꯗ ꯍꯪꯕꯁꯨ ꯌꯥꯗ, ꯀꯧꯕꯁꯨ ꯉꯝꯗ, ꯑꯗꯨꯛ ꯀꯤꯅ ꯃꯈꯣꯏ ꯑꯗꯣ ꯌꯦꯡꯅꯗꯨꯅ ꯃꯈꯣꯏ ꯑꯍꯨꯝ ꯊꯋꯥꯏꯁꯤꯡ ꯑꯗꯨꯗ ꯑꯃꯨꯛ ꯌꯦꯡ, ꯃꯈꯣꯏ ꯑꯍꯨꯝ ꯑꯃꯨꯛ ꯌꯦꯡꯅ ꯑꯀꯤꯕ ꯑꯗꯣ ꯈꯥꯡꯂꯝꯃꯤ꯫ ꯈꯥꯕꯅ ꯊꯣꯏꯕꯗ ꯍꯥꯏꯔꯛꯂꯝꯃꯤ, "ꯀꯩꯅꯣ ꯇꯧꯔꯤꯁꯤꯕꯣ? ꯀꯩꯅꯣ? ꯑꯁ, ꯂꯣꯏ ꯂꯥꯛꯑ ꯂꯩꯔꯝꯃꯦ꯫ ꯀꯩꯅꯣ? ꯑꯁ, ꯊꯋꯥꯏꯁꯤꯡ ꯑꯁꯤꯒ ꯁꯨꯃꯥꯏꯅ ꯂꯥꯛꯑꯒ ꯂꯩꯔꯤꯁꯤꯕꯨ ꯑꯩꯈꯣꯏꯕꯨ ꯍꯥꯠꯇꯧꯔꯕ ꯖꯥꯠꯂꯣ?" ꯂꯥꯛꯄꯅ ꯑꯃꯨꯛ ꯍꯥꯏꯔꯛꯂꯝꯃꯤ, "ꯑꯦ, ꯉꯥꯏꯈꯣꯍꯦ, ꯀꯔꯤꯅꯣ ꯃꯊꯣꯡ ꯃꯔꯝ ꯈꯪꯗꯅ ꯉꯥꯡꯒꯤꯅꯨꯁꯦ꯫ ꯏꯕꯦꯟꯅ ꯂꯥꯏꯁꯣꯟ ꯇꯤꯟꯁꯣꯟ ꯇꯧꯔꯤꯁꯦ ꯑꯁꯤ ꯂꯣꯏꯔꯀꯥꯟꯗ ꯐꯖꯅ ꯈꯪꯉꯅꯤ꯫ ꯑꯩꯈꯣꯏꯁꯨ ꯑꯗꯨꯒꯤ ꯃꯍꯨꯠꯇ ꯃꯤꯠ ꯎꯏꯁꯜꯂꯨ, ꯑꯗꯨꯒ ꯊꯧꯅꯤꯖꯔꯁꯦ꯫" ꯃꯇꯥꯡ ꯑꯗꯨꯗ ꯏꯕꯦꯟꯅ ꯃꯃꯤꯠ ꯄꯥꯡꯊꯣꯛꯂꯗꯨꯅ ꯍꯥꯏꯔꯛꯂꯝꯃꯤ, "ꯏꯁꯨꯁꯥ, ꯉꯁꯤꯗꯤ ꯅꯨꯡꯁꯤ ꯈꯨꯜ ꯑꯁꯦ ꯏꯪꯅ ꯆꯤꯛꯅ ꯄꯨꯛꯅꯤꯡ ꯃꯔꯥ ꯇꯞꯅ ꯄꯥꯜꯂꯒꯅꯤ꯫ ꯊꯋꯥꯏ ꯃꯌꯥꯝ ꯁꯤꯡꯉꯝꯗꯅ ꯁꯤꯈ꯭ꯔꯕ ꯊꯋꯥꯏ ꯃꯌꯥꯝꯁꯤꯡ ꯑꯁꯦ ꯑꯁꯤꯒꯤ ꯑꯔꯣꯏꯕ ꯉꯁꯤꯅ ꯑꯣꯏꯔꯦ꯫ ꯑꯍꯤꯡ ꯑꯁꯤꯅ ꯑꯔꯣꯏꯕꯅꯤ꯫ ꯉꯁꯤꯗꯤ ꯊꯋꯥꯏꯁꯤꯡ ꯑꯁꯦ ꯂꯣꯏꯅꯃꯛ ꯍꯟꯈ꯭ꯔꯒꯅꯤ" ꯍꯥꯏꯔꯗꯨꯅ ꯃꯁꯨ ꯑꯍꯨꯝ ꯑꯗꯨꯗ ꯍꯥꯏꯔꯝꯃꯤ꯫ ꯃꯇꯝ ꯑꯗꯨꯗ ꯁꯤꯡꯉꯝꯗꯅ ꯁꯤꯈ꯭ꯔꯕ ꯊꯋꯥꯏꯁꯤꯡ ꯑꯗꯨꯅ ꯆꯤꯡꯉꯨ ꯊꯥꯡꯖꯤꯡ ꯃꯥꯒꯤ ꯂꯩꯃꯥꯡ ꯑꯗꯨꯗ ꯃꯈꯨꯠ ꯁꯝꯅꯔꯗꯨꯅ ꯂꯦꯞꯂꯗꯨꯅ ꯂꯩꯔꯤ꯫ ꯃꯇꯝ ꯑꯗꯨꯗ ꯆꯤꯡꯉꯨ ꯊꯥꯡꯖꯤꯡ ꯃꯥꯁꯨ ꯁꯥꯐꯣꯡꯂꯔꯦ꯫ ꯊꯋꯥꯏꯁꯤꯡ ꯑꯗꯨꯒꯤ ꯃꯔꯛ ꯑꯗꯨꯗ ꯂꯦꯞꯂꯗꯨꯅ ꯂꯩꯕ ꯑꯗꯣ ꯎꯔꯝꯃꯤ꯫ ꯃꯇꯧ ꯑꯗꯣ ꯎꯕꯗ ꯏꯕꯦꯟ ꯃꯄꯤ ꯇꯞꯅ ꯇꯞꯅ ꯆꯤꯟꯊꯔꯛꯂꯗꯨꯅ ꯀꯞꯂꯝꯃꯤ꯫ ꯏꯕꯦꯟꯅ ꯍꯥꯏꯔꯛꯂꯝꯃꯤ, "ꯏꯁꯨꯁꯥ, ꯉꯁꯤꯗꯤ ꯅꯕꯦꯟ ꯄꯦꯜꯂꯦ꯫ ꯅꯕꯦꯟꯒꯤ ꯃꯇꯝ ꯌꯧꯔꯦ꯫ ꯑꯩꯕꯨ ꯂꯧꯕ ꯂꯥꯛꯂꯦ ꯆꯤꯡꯉꯨ ꯃꯥꯅ꯫ ꯅꯈꯣꯏꯒꯤ ꯄꯨꯟꯁꯤꯅ ꯌꯥꯏꯐꯅꯕ ꯆꯤꯡꯉꯨ ꯃꯥꯒꯤ ꯃꯐꯝꯗꯒꯤ ꯊꯧꯅꯤꯖꯔꯕꯅꯤ꯫ ꯆꯤꯡꯉꯨ ꯃꯥꯅꯁꯨ ꯏꯁꯨ ꯅꯈꯣꯏꯕꯨ ꯆꯥꯟꯕꯤꯔꯕꯅꯤ꯫ ꯌꯥꯏꯐꯕꯇ ꯑꯣꯏꯔꯣꯀꯣ꯫ ꯃꯐꯝ ꯑꯁꯦ ꯅꯈꯣꯏ ꯑꯍꯨꯝꯅ ꯉꯥꯛꯇꯨꯅ ꯄꯥꯟꯗꯨꯅ ꯂꯩꯔꯛꯎꯀꯣ꯫ ꯉꯁꯤꯒꯤ ꯅꯨꯃꯤꯠ ꯑꯁꯦ ꯑꯁꯤꯅ ꯂꯥꯛꯄ ꯃꯇꯝꯗ ꯆꯤꯡꯉꯨ ꯃꯥꯒꯤ ꯍꯔꯥꯎ ꯃꯊꯣꯏ ꯊꯧꯗꯣꯛ ꯀꯨꯝꯍꯩ ꯁꯥꯟꯅꯗꯨꯅ ꯅꯈꯣꯏꯅ ꯍꯥꯏꯔꯤꯕ ꯃꯐꯝ ꯑꯁꯦ ꯅꯈꯣꯏꯅ ꯄꯥꯟꯗꯨꯅ ꯏꯪꯅ ꯆꯤꯛꯅ ꯂꯩꯕ ꯅꯨꯡꯁꯤ ꯈꯨꯜ ꯍꯥꯏꯕ ꯃꯐꯝ ꯑꯗꯣ ꯑꯃꯨꯛ ꯍꯟꯅ ꯑꯣꯏꯍꯟꯗꯨꯅ ꯃꯐꯝ ꯑꯁꯦ ꯃꯤ ꯇꯥꯗꯨꯅ ꯈꯨꯟꯗꯥ ꯂꯩꯇꯥꯗꯨꯅ ꯍꯤꯡꯕ ꯌꯥꯕ ꯃꯐꯝ ꯍꯥꯏꯕꯗꯣ ꯆꯍꯤ 250 ꯑꯁꯤꯒꯤ ꯃꯇꯨꯡꯗꯒꯤ ꯑꯃꯨꯛ ꯍꯟꯅ ꯌꯥꯕ ꯑꯣꯏꯔꯁꯅꯨ ꯍꯥꯏꯗꯨꯅ ꯏꯕꯦꯟ ꯑꯗꯨꯅ ꯃꯁꯨ ꯑꯍꯨꯝꯒꯤ ꯃꯀꯣꯛ ꯑꯗꯨꯅ ꯅꯥꯟꯕꯤꯔꯗꯨꯅ ꯊꯧꯖꯥꯜ ꯄꯤꯕꯤꯔꯝꯃꯤ꯫ ꯍꯥꯏꯅꯔꯤꯉꯩ ꯇꯥꯟꯖꯥ ꯑꯗꯨꯗ ꯍꯥꯏꯅ ꯍꯥꯏꯅ ꯅꯨꯃꯤꯠ ꯃꯉꯥꯜꯅ ꯇꯅꯤꯛ ꯇꯅꯤꯛ ꯂꯥꯛꯄ ꯑꯃꯝ ꯑꯉꯥꯟ ꯁꯤꯟꯅꯔꯛꯄꯒꯤ ꯄꯨꯡꯖꯥ ꯑꯗꯣ ꯌꯧꯔꯛꯂꯝꯃꯤ꯫ ꯂꯥꯛꯄ, ꯈꯥꯕ, ꯊꯣꯏꯕ ꯃꯈꯣꯏ ꯑꯍꯨꯝꯗ ꯌꯦꯡꯂꯗꯨꯅ ꯃꯄꯤ ꯏꯔꯥ ꯆꯦꯟꯊꯔꯗꯨꯅ ꯃꯣꯃꯣꯟ ꯃꯤꯅꯣꯛ ꯅꯣꯛꯅ ꯅꯣꯛꯅ ꯊꯋꯥꯏꯁꯤꯡ ꯑꯃꯗꯤ ꯏꯕꯦꯟꯅ ꯀꯥꯏꯅ ꯃꯤꯠꯌꯦꯡ ꯌꯦꯡꯂꯗꯨꯅ ꯃꯈꯨꯠ ꯍꯥꯏꯔꯗꯨꯅ ꯃꯣꯃꯣꯟ ꯃꯤꯅꯣꯛ ꯇꯝꯅ ꯊꯋꯥꯏ ꯃꯌꯥꯝ ꯑꯗꯣ ꯇꯞꯅ ꯇꯞꯅ ꯃꯨꯁꯤ ꯃꯨꯁꯤ ꯃꯥꯡꯈꯤꯔꯝꯃꯤ꯫ ꯊꯣꯏꯕ, ꯂꯥꯛꯄ, ꯈꯥꯕ ꯌꯦꯡꯅꯗꯨꯅ ꯃꯣꯃꯣꯟ ꯃꯤꯅꯣꯛ ꯇꯝꯂꯗꯨꯅ ꯃꯈꯣꯏ ꯑꯍꯨꯝ ꯃꯄꯤ ꯏꯔꯥ ꯆꯦꯜꯂꯗꯨꯅ ꯌꯦꯡꯅꯔꯝꯃꯤ꯫ ꯃꯈꯣꯏ ꯑꯍꯨꯝꯅ ꯃꯅꯤꯡ ꯑꯣꯟꯗꯨꯅ ꯌꯦꯡꯊꯣꯔꯛꯄ ꯃꯇꯝꯗ ꯅꯨꯡꯁꯤ ꯈꯨꯜ, ꯐꯖꯔꯕ ꯍꯩꯅꯝ ꯂꯩꯅꯝꯇꯅ ꯊꯜꯂꯕ, ꯎꯍꯩ ꯋꯥꯍꯩ ꯂꯩꯇꯅ ꯊꯜꯂꯕ ꯃꯐꯝ ꯑꯃ ꯑꯣꯟꯗꯨꯅ ꯂꯩꯕ ꯎꯔꯝꯃꯤ꯫ ꯎꯆꯦꯛ ꯀꯌꯥ ꯑꯃꯗꯤ ꯁꯥ ꯁꯟ ꯀꯌꯥ ꯑꯃꯅ ꯆꯦꯟ ꯆꯣꯡꯗꯨꯅ ꯁꯥꯟꯅꯕ ꯎꯔꯛꯂꯝꯃꯤ꯫ ꯃꯇꯧ ꯑꯗꯣ ꯎꯕꯗ ꯃꯈꯣꯏ ꯑꯍꯨꯝ ꯉꯛꯂꯗꯨꯅ "ꯀꯔꯤꯅꯣ ꯇꯧꯔꯤꯁꯤꯕꯨ?" ꯍꯥꯏꯔꯗꯨꯅ ꯈꯜꯂꯝꯃꯤ꯫ ꯑꯗꯨꯕꯨ ꯉꯁꯥꯏꯗꯒꯤ ꯂꯤꯔꯤꯕ, ꯍꯥꯏꯔꯤꯕ, ꯇꯧꯔꯤꯕ ꯃꯈꯣꯏꯗ ꯊꯣꯛꯈꯤꯕ ꯊꯧꯗꯣꯛꯁꯤꯡ ꯑꯁꯦ ꯃꯈꯣꯏ ꯑꯍꯨꯝꯗꯤ ꯃꯪꯂꯥꯟꯒ ꯆꯞ ꯃꯥꯟꯅꯔꯝꯃꯤ꯫ ꯃꯈꯣꯏ ꯑꯍꯨꯝꯅ ꯃꯤꯀꯞ ꯊꯣꯛꯂꯛꯄ ꯃꯇꯝꯗ ꯃꯈꯣꯏ ꯑꯍꯨꯝꯒꯤ ꯃꯪꯂꯥꯟꯒ ꯆꯞ ꯃꯥꯟꯅꯗꯨꯅ ꯂꯩꯔꯝꯃꯤ꯫ ꯃꯈꯣꯏ ꯑꯍꯨꯝ ꯃꯐꯝ ꯑꯃꯠꯇꯗ ꯇꯨꯝꯗꯨꯅ ꯍꯤꯞꯇꯨꯅ ꯉꯁꯥꯏ ꯂꯩꯈꯤꯕ ꯌꯨꯝ ꯑꯗꯣ ꯑꯗꯨꯃꯛꯇꯗ ꯂꯩꯔꯝꯃꯤ꯫ "ꯀꯔꯤꯅꯣꯅꯦ ꯇꯧꯔꯤꯁꯤꯕꯨ?" ꯍꯥꯏꯔꯗꯨꯅ ꯈꯜꯂꯝꯃꯤ꯫ ꯃꯈꯣꯏ ꯑꯍꯨꯝꯗꯤ ꯃꯈꯣꯏ ꯃꯈꯣꯏꯅ ꯇꯧꯈꯤꯕꯁꯤꯡ ꯑꯗꯣ, ꯃꯈꯣꯏ ꯃꯈꯣꯏꯅ ꯆꯠꯈꯤꯕ, ꯃꯈꯣꯏ ꯃꯈꯣꯏꯅ ꯊꯦꯡꯅꯈꯤꯕ ꯃꯌꯥꯝ ꯑꯗꯣ ꯑꯃꯠꯇ ꯈꯪꯅꯔꯝꯗꯦ꯫ ꯃꯁꯥ ꯃꯁꯥ ꯈꯛꯇꯅ ꯈꯪꯅꯕꯅꯤ꯫ ꯍꯥꯏꯔꯤꯕ ꯊꯣꯏꯕꯅ ꯎꯈꯤꯕ, ꯈꯥꯕꯅ ꯎꯈꯤꯕ ꯑꯃꯗꯤ ꯂꯥꯛꯄꯅ ꯎꯈꯤꯕ ꯃꯪꯂꯥꯟ ꯑꯗꯣ ꯃꯈꯣꯏ ꯑꯍꯨꯝꯅ ꯆꯞ ꯃꯥꯟꯅꯅ ꯃꯪꯉꯤ ꯍꯥꯏꯕ ꯈꯪꯂꯨꯕ ꯅꯠꯇꯦ꯫ ꯊꯣꯛꯈ꯭ꯔꯤꯕ, ꯍꯧꯈ꯭ꯔꯤꯕ ꯊꯧꯗꯣꯛꯁꯤꯡ ꯑꯃꯗꯤ ꯆꯤꯉꯨ ꯊꯥꯡꯖꯤꯡ ꯃꯍꯥꯛꯄꯨ ꯎꯈꯤꯕ, ꯏꯕꯦꯟ ꯃꯍꯥꯛꯄꯨ ꯊꯦꯡꯅꯈꯤꯕ, ꯍꯥꯏꯔꯤꯕ ꯊꯧꯗꯣꯛꯁꯤꯡ ꯑꯁꯦ ꯈꯥꯕ, ꯂꯥꯛꯄ ꯑꯃꯗꯤ ꯊꯣꯏꯕ ꯃꯈꯣꯏ ꯑꯍꯨꯝꯒꯤ ꯃꯪꯂꯥꯟ ꯑꯣꯏꯍꯜꯂꯝꯃꯤ꯫ ꯑꯗꯨꯕꯨ ꯃꯈꯣꯏꯅ ꯂꯩꯔꯤꯕ ꯌꯨꯝ ꯑꯗꯨꯗꯒꯤ ꯃꯤꯀꯞ ꯊꯣꯛꯂꯛꯄ ꯃꯇꯝꯗ ꯀꯔꯤꯅꯣꯅꯦ ꯍꯥꯏꯗꯨꯅ ꯈꯜꯂꯝꯃꯤ꯫ ꯑꯗꯨꯕꯨ ꯊꯣꯛꯈ꯭ꯔꯤꯕ ꯊꯧꯗꯣꯛꯁꯤꯡ ꯑꯗꯨꯗꯤ ꯇꯁꯦꯡꯅꯃꯛꯀꯤ ꯊꯣꯛꯈꯤꯕꯅꯤ꯫ ꯃꯈꯣꯏ ꯑꯍꯨꯝꯗꯅ ꯃꯪꯂꯥꯟꯒ ꯆꯞ ꯃꯥꯟꯅꯍꯟꯈꯤꯕꯅꯤ꯫ ꯃꯈꯣꯏꯅ ꯃꯤꯀꯞ ꯊꯣꯛꯂꯛꯄ ꯃꯇꯝꯗꯗꯤ ꯍꯥꯏꯔꯤꯕ ꯃꯈꯣꯏꯅ ꯎꯈꯤꯕ, ꯃꯈꯣꯏꯅ ꯇꯥꯈꯤꯕ, ꯃꯈꯣꯏꯅ ꯎꯈꯤꯕ ꯐꯖꯔꯕ ꯃꯐꯝꯗꯣ ꯑꯗꯨꯃꯛ ꯑꯣꯏꯗꯨꯅ ꯂꯩꯔꯝꯃꯤ꯫ ꯀꯔꯤꯅꯣꯅꯦ ꯇꯧꯔꯤꯁꯤꯕꯨ ꯍꯥꯏꯔꯗꯨꯅ ꯃꯈꯣꯏ ꯑꯍꯨꯝꯅ, "ꯏꯇꯥꯎ, ꯑꯩꯒꯤ ꯃꯪꯗ ꯁꯨꯃꯥꯏꯅ ꯇꯧꯏ, ꯑꯩꯒꯤ ꯃꯪꯗ ꯁꯨꯃꯥꯏꯅ ꯇꯧꯏ", ꯃꯈꯣꯏ ꯑꯍꯨꯝꯅ ꯍꯥꯏꯅꯔꯛꯄ ꯃꯇꯝ ꯑꯗꯨꯗ ꯆꯞ ꯃꯥꯟꯅꯔꯝꯃꯤ ꯃꯪꯂꯥꯟꯁꯤꯡ ꯑꯗꯣ꯫ ꯑꯩꯈꯣꯏꯅ ꯇꯧꯈꯤꯕꯗꯣ ꯇꯥꯏꯕꯪꯂ ꯃꯪꯂ ꯍꯥꯏꯕꯗꯣ ꯃꯈꯣꯏ ꯑꯍꯨꯝ ꯈꯟꯖꯥꯟꯅꯗꯨꯅ ꯂꯩꯔꯝꯃꯤ꯫ ꯃꯇꯝ ꯑꯗꯨꯗ ꯃꯈꯣꯏ ꯑꯍꯨꯝꯅ ꯍꯥꯏꯅꯔꯦ ꯃꯗꯨꯗꯤ ꯑꯩꯈꯣꯏꯅ ꯇꯧꯈꯤꯕꯁꯤꯡ ꯑꯗꯣ ꯇꯥꯏꯕꯪ ꯑꯣꯏꯔꯝꯒꯅꯤ, ꯑꯗꯨꯕꯨ ꯏꯁꯣꯔ ꯃꯥꯒꯤ ꯅꯣꯡꯗꯝꯅ, ꯆꯤꯉꯨ ꯃꯥꯒꯤ ꯅꯣꯡꯗꯝꯅ ꯑꯩꯈꯣꯏꯒꯤ ꯃꯪꯂꯥꯟꯒꯨꯝꯅ ꯊꯣꯛꯍꯟꯕꯅꯤ꯫ ꯃꯔꯝ ꯑꯁꯤꯅ ꯑꯩꯈꯣꯏꯒꯤ ꯃꯪꯂꯥꯟꯗ ꯍꯥꯏꯔꯝꯕ ꯑꯗꯨꯃꯛ ꯑꯩꯈꯣꯏꯅ ꯄꯥꯡꯂꯁꯤ꯫ ꯃꯐꯝ ꯑꯁꯦ ꯑꯩꯈꯣꯏ ꯑꯍꯨꯝꯅ ꯂꯥꯛꯇꯨꯅ ꯈꯨꯟꯗꯥ ꯂꯩꯇꯥꯗꯨꯅ ꯐꯖꯅ ꯁꯦꯝꯒꯠꯂꯁꯤ, ꯑꯗꯨꯒ ꯑꯩꯈꯣꯏ ꯃꯐꯝ ꯑꯁꯤꯗ ꯂꯩꯔꯁꯤ ꯍꯥꯏꯔꯗꯨꯅ ꯃꯈꯣꯏ ꯑꯍꯨꯝ ꯋꯥꯔꯦꯞꯅꯔꯗꯨꯅ ꯃꯐꯝ ꯑꯗꯣ ꯃꯈꯣꯏ ꯑꯍꯨꯝꯒꯤ ꯏꯃꯨꯡ ꯃꯅꯨꯡꯁꯤꯡ ꯄꯨꯔꯛꯇꯨꯅ, ꯁꯥꯒꯩ ꯅꯥꯇꯩꯁꯤꯡ ꯄꯨꯔꯛꯇꯨꯅ, ꯃꯤ ꯀꯌꯥ ꯑꯃ ꯄꯨꯔꯛꯇꯨꯅ ꯐꯖꯔꯕ ꯍꯩꯀꯣꯜ ꯂꯩꯀꯣꯜ ꯀꯌꯥ ꯁꯦꯝꯒꯠꯇꯨꯅ ꯃꯐꯝ ꯑꯗꯣ ꯁꯦꯝꯒꯠ ꯁꯥꯒꯠꯇꯨꯅ ꯂꯩꯔꯝꯃꯤ꯫ ꯃꯈꯣꯏ ꯑꯍꯨꯝ ꯃꯐꯝ ꯑꯗꯨꯗ ꯅꯨꯡꯉꯥꯏꯅ ꯏꯪꯅ ꯆꯤꯛꯅ ꯃꯌꯨꯝ ꯃꯀꯩ ꯁꯥꯗꯨꯅ, ꯏꯃꯨꯡ ꯃꯅꯨꯡ ꯂꯣꯏꯅ ꯄꯨꯗꯨꯅ ꯂꯥꯛꯇꯨꯅ ꯅꯨꯡꯉꯥꯏꯅ ꯅꯨꯡꯁꯤ ꯈꯨꯜ ꯍꯥꯏꯅ ꯏꯪꯅ ꯆꯤꯛꯅ ꯄꯥꯟꯕ ꯃꯐꯝ ꯑꯃ ꯑꯣꯏꯈꯤ꯫ ꯃꯇꯝ ꯑꯃꯗ ꯃꯤ ꯇꯥꯔꯨꯗ꯭ꯔꯕ ꯃꯐꯝ ꯑꯁꯦ ꯉꯁꯤꯗꯤ ꯃꯤ ꯃꯌꯥꯝ ꯑꯃꯒꯤ ꯀꯣꯏꯐꯝ ꯌꯦꯡꯐꯝ ꯑꯣꯏꯔꯗꯨꯅ ꯃꯌꯥꯝ ꯑꯃꯁꯨ ꯂꯥꯛꯇꯨꯅ ꯃꯤ ꯀꯌꯥ ꯑꯃꯁꯨ ꯇꯥꯔꯔꯦ꯫ ꯃꯤ ꯀꯌꯥ ꯑꯃꯁꯨ ꯐꯖꯔꯕ ꯃꯐꯝ ꯑꯗꯨꯕꯨ ꯅꯨꯡꯁꯤ ꯈꯨꯜ, ꯅꯨꯡꯁꯤ ꯈꯨꯜ ꯍꯥꯏꯗꯨꯅ ꯌꯦꯡꯅꯕ ꯂꯥꯛꯂꯗꯨꯅ ꯐꯖꯔꯕ ꯃꯐꯝ ꯑꯃ ꯑꯣꯏꯗꯨꯅ ꯏꯪꯅ ꯆꯤꯛꯅ ꯄꯥꯟꯈꯤ꯫ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫ ꯑꯍꯤꯡꯁꯤꯅ ꯑꯔꯣꯏꯕꯅꯤ ꯍꯥꯏꯔꯤꯕ ꯋꯥꯔꯤ ꯑꯁꯤꯒꯤ ꯑꯔꯣꯏꯕ ꯇꯥꯡꯀꯛ ꯑꯗꯣ ꯌꯧꯔꯔꯦ꯫ ꯃꯊꯪꯒꯤ ꯋꯥꯔꯤꯗ ꯑꯃꯨꯛ ꯊꯦꯡꯅꯔꯁꯤ꯫ ꯃꯌꯥꯝꯅ ꯋꯥꯔꯤ ꯑꯁꯤꯕꯨ ꯂꯤꯕ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯉꯥꯛꯄꯤꯒꯅꯤ꯫ ꯃꯇꯨꯡꯗꯁꯨ ꯑꯅꯧ ꯑꯅꯧꯕ ꯋꯥꯔꯤ ꯀꯌꯥ, ꯅꯨꯡꯉꯥꯏ ꯅꯨꯡꯉꯥꯏꯔꯕ ꯀꯌꯥ ꯃꯌꯥꯝꯒꯤꯗꯃꯛꯇ ꯁꯦꯕꯥ ꯇꯧꯕ ꯉꯝꯕ ꯄꯤꯅꯕꯤꯌꯨ꯫ ꯃꯌꯥꯝꯅ ꯅꯨꯡꯁꯤꯕꯤꯗꯨꯅ ꯁꯄꯣꯔꯠ ꯇꯧꯕꯤꯌꯨ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯀꯃꯦꯟ ꯄꯤꯕꯤꯔꯝꯃꯨ ꯑꯃꯗꯤ ꯂꯥꯏꯛ ꯇꯧꯕꯤꯔꯝꯃꯨ, ꯑꯗꯨꯒ ꯁꯤꯌꯔ ꯇꯧꯕꯁꯨ ꯀꯥꯎꯕꯤꯒꯅꯨ꯫ ꯃꯊꯪꯗꯤ ꯃꯌꯥꯝꯒꯤꯗꯃꯛꯇ ꯕꯦꯁ ꯑꯣꯟ ꯇ꯭ꯔꯨ ꯁ꯭ꯇꯣꯔꯤ ꯑꯣꯏꯕ ꯍꯣꯔꯣꯔ ꯁ꯭ꯇꯣꯔꯤ ꯀꯌꯥ ꯄꯨꯗꯨꯅ ꯂꯥꯛꯆꯒꯦ꯫ Thank you. Bye bye.